ꯑꯩꯈꯣꯏꯒꯤ ꯏꯌꯥꯝꯕ ꯀꯥꯅꯟ, ꯃꯣꯕꯥꯏꯜ ꯇꯤꯝꯒꯤ ꯀꯃꯥꯟꯗꯔ ꯏꯌꯥꯝꯕ ꯀꯥꯅꯟ ꯅꯣꯡꯃꯩꯅ ꯄꯥꯜꯂꯦ ꯈꯣꯡꯗ꯫ ꯑꯗꯨꯒꯤ ꯏꯌꯥꯝꯕ ꯀꯣꯔꯧꯅ ꯃꯃꯥꯡꯗ ꯕꯥꯏꯛ ꯊꯧꯔꯒ ꯂꯝꯕꯤ ꯀ꯭ꯂꯤꯌꯥꯔ ꯇꯧꯔꯤ꯫ ꯑꯩꯈꯣꯏꯒꯤ ꯑꯁꯤꯒꯨꯝꯕ ꯑꯔꯥꯝꯕꯥꯏ ꯇꯦꯡꯒꯣꯜꯒꯤ ꯕꯤꯁꯦꯟꯄꯨꯔꯗ ꯏꯌꯥꯝꯕ ꯀꯣꯔꯧꯉꯥꯟꯕꯒꯤ ꯊꯧꯅꯥ ꯑꯃꯗꯤ ꯃꯥꯒꯤ ꯃꯆꯤꯟ ꯃꯅꯥꯎꯗꯧꯅ ꯂꯣꯏꯅꯃꯛ ꯄꯨꯂꯞ ꯈꯟꯕꯁꯤꯗ, ꯁꯤꯗꯅꯤ ꯏꯌꯥꯝꯕ ꯀꯣꯔꯧꯉꯥꯟꯕꯅ ꯉꯁꯤꯐꯥꯎꯗ ꯇꯧꯒꯦ ꯈꯟꯕ ꯊꯕꯛ ꯈꯨꯗꯤꯡꯃꯛꯇ ꯃꯥꯏ ꯄꯥꯛꯏꯕ, ꯃꯥꯏꯊꯤꯕ ꯂꯩꯇ꯭ꯔꯤꯁꯦ꯫ ꯃꯌꯥꯝꯅ ꯁꯤꯒꯨꯝꯕ ꯂꯤꯗꯔꯁꯤꯗꯤ ꯌꯥꯝ ꯇꯥꯡꯅ ꯐꯪꯒꯅꯤ꯫ ꯁꯨꯃꯥꯏꯅ ꯑꯇꯥꯡꯕ ꯂꯤꯗꯔꯅꯤ꯫ ꯃꯃꯥꯡꯗ ꯕꯥꯏꯛ ꯊꯧꯔꯤꯁꯦ ꯏꯌꯥꯝꯕ ꯀꯣꯔꯧꯅꯤ꯫ ꯃꯥꯒꯤ ꯁꯤꯒꯨꯝꯕ, ꯃꯥꯅ ꯎꯠꯄꯤꯔꯛꯄ ꯁꯨꯃꯥꯏꯅ ꯇꯧꯕꯤꯔꯛꯄꯁꯤꯗꯤ ꯑꯩꯈꯣꯏ ꯁꯤꯔꯁꯨ ꯌꯥꯔꯦꯕ꯫ ꯀꯔꯝꯕ ꯂꯤꯗꯔꯅ ꯁꯨꯃꯥꯏꯅ ꯇꯧꯗꯣꯔꯤꯒꯦꯕ? ꯃꯥꯅꯦ꯫ ꯀꯔꯝꯕ ꯑꯩꯈꯣꯏꯒꯤ ꯃꯃꯤꯡ ꯄꯟꯗ꯭ꯔꯁꯨ ꯀꯔꯝ ꯀꯔꯝꯕ ꯂꯤꯗꯔꯅ ꯁꯨꯃꯥꯏꯅ ꯃꯥꯒꯤ ꯂꯩꯃꯤꯟ ꯆꯥꯃꯤꯟꯅꯕ ꯃꯌꯥꯝꯗꯣ ꯁꯣꯛꯄ ꯃꯇꯝꯗ ꯁꯨꯃꯥꯏꯅ ꯇꯧꯕ ꯀꯔꯝꯕ ꯌꯥꯎꯒꯦ? ꯂꯪꯊꯣꯛꯑꯃ ꯆꯦꯟꯈꯤꯕ ꯉꯥꯛꯇꯅꯦ꯫ ꯑꯩꯈꯣꯏꯒꯤ ꯏꯌꯥꯝꯕ